ꯁꯩꯔꯦꯡꯒꯤ ꯃꯃꯤꯡ ꯃꯦꯔꯥꯒꯤ ꯍꯧꯋꯩ꯫ ꯊꯋꯥꯟꯃꯤꯆꯥꯛꯀꯤ ꯃꯅꯥꯛꯇ ꯐꯝꯗꯨꯅ ꯑꯩꯅ ꯌꯦꯡꯂꯤ ꯅꯨꯡꯁꯤꯔꯕ ꯃꯩꯉꯥꯜꯁꯦ ꯃꯦꯔꯥꯒꯤ ꯊꯥꯅꯤꯜ ꯅꯨꯃꯤꯠꯁꯤꯗ꯫ ꯃꯊꯪꯒꯤ ꯆꯍꯤꯗꯁꯨ ꯂꯥꯛꯈꯤꯒꯗ꯭ꯔꯥ ꯃꯦꯔꯥꯒꯤ ꯊꯥꯅꯤꯜ ꯍꯟꯗꯨꯅ ꯑꯃꯨꯛ, ꯅꯠꯇ꯭ꯔꯒꯅ ꯂꯩꯈꯤꯒꯗ꯭ꯔꯥ ꯑꯩ? ꯈꯣꯡꯁꯤꯅ ꯊꯥꯡꯕ ꯉꯝꯂꯤꯕ ꯃꯈꯩ ꯆꯤꯡꯁꯥꯡ ꯊꯨꯡꯅ ꯆꯠꯈꯤ, ꯄꯟꯊꯨꯡꯐꯝ ꯑꯣꯏꯈꯤ ꯀꯪꯂꯥꯅ꯫ ꯑꯗꯨꯕꯨ ꯉꯁꯤꯗꯤ ꯃꯤꯄꯥꯏꯔꯛꯂꯤ꯫ ꯆꯤꯡꯃꯥꯏꯒꯤ ꯁꯪꯕꯥꯟꯅꯕ ꯃꯆꯨ ꯍꯣꯡꯗ꯭ꯔꯕꯁꯨ, ꯆꯤꯡꯃꯤꯁꯤꯡꯒꯤ ꯋꯥꯈꯜꯗꯤ ꯍꯣꯡꯂꯛꯂꯤ, ꯃꯔꯣꯜ ꯂꯣꯜꯂꯛꯂꯤ ꯑꯅꯧꯕ ꯃꯤꯔꯣꯜꯁꯤꯅ꯫ ꯑꯩꯈꯣꯏꯒꯨꯝꯅ ꯇꯥꯛꯄꯤꯅꯕ ꯂꯩꯇꯕ꯭ꯔꯥ ꯅꯈꯣꯏꯁꯨ? ꯄꯨꯋꯥꯔꯤꯒꯤ ꯂꯤꯛꯂꯝꯁꯤꯡ ꯀꯥꯎꯔꯕ꯭ꯔꯥ ꯅꯈꯣꯏꯒꯤ ꯑꯉꯥꯡꯁꯤꯡꯅ? ꯑꯈꯠ ꯈꯅꯤ ꯈꯇꯨꯝ ꯃꯇꯤ꯫ ꯕ꯭ꯔꯤꯟꯗꯥꯕꯟꯅ ꯅꯈꯣꯏꯒꯤ ꯍꯧꯔꯛꯐꯝꯅꯤ ꯈꯜꯂꯕ꯭ꯔꯥ? ꯑꯩꯈꯣꯏꯅ ꯍꯦꯕ꯭ꯔꯣꯟꯕꯨ ꯈꯣꯡꯒꯨꯜ ꯂꯤꯕꯒꯨꯝ꯫ ꯊꯦꯡꯖꯤꯜꯂꯛꯂꯤꯕ ꯄꯨꯟꯁꯤ ꯈꯣꯡꯆꯠꯁꯤꯒ, ꯅꯦꯝꯊꯔꯛꯂꯤꯕ ꯊꯥꯖꯒꯤ ꯃꯥꯏꯊꯣꯡꯁꯤꯒ, ꯈꯥꯖꯤꯟꯅꯔꯛꯂꯤꯕ ꯊꯃꯣꯏꯒꯤ ꯆꯩꯈꯜꯁꯤꯡ, ꯆꯤꯡꯖꯨꯝ ꯂꯥꯏꯖꯅ ꯈꯞꯈ꯭ꯔꯕꯗ ꯏꯔꯤꯜ ꯇꯨꯔꯦꯜ ꯃꯕꯨꯛ ꯊꯟꯒꯅꯤ ꯈꯟꯕ꯭ꯔꯥ? ꯆꯤꯡ ꯄꯥꯠ ꯇꯨꯔꯦꯜ ꯃꯇꯨꯞ ꯃꯇꯨꯞ ꯊꯤꯡꯒꯠꯇꯨꯅ ꯊꯩꯗꯣꯛꯈ꯭ꯔꯁꯤꯔꯥ ꯅꯤꯡꯊꯤ ꯇꯨꯔꯦꯜꯗ ꯆꯍꯤ ꯂꯤꯁꯤꯡ ꯀꯌꯥꯒꯤ ꯄꯨꯋꯥꯔꯤꯁꯤꯡ? ꯑꯗꯨꯒ ꯇꯔꯪ ꯇꯔꯪ ꯉꯥꯔꯛꯂꯤꯕ ꯃꯦꯔꯥꯒꯤ ꯊꯥꯎꯃꯩꯁꯦ ꯌꯦꯡꯈꯤꯗ꯭ꯔꯥ ꯒꯪꯒꯥ ꯇꯨꯔꯦꯜ ꯇꯣꯔꯕꯥꯟꯗꯒꯤ ꯃꯆꯤꯟ ꯃꯅꯥꯎꯁꯤꯕꯨ ꯅꯤꯡꯁꯤꯡꯂꯗꯨꯅ ꯂꯝꯈꯥꯡꯗꯒꯤ ꯇꯤꯟꯁꯤꯜꯂꯛꯈꯤꯕ ꯏꯔꯤꯁꯤꯡꯅ ꯏꯃꯥꯏ ꯆꯣꯜꯂꯕꯗ ꯀꯪꯂꯩꯄꯥꯛ꯫ ꯊꯥꯒꯠꯆꯔꯤ꯫